ꯃꯊꯪꯗ ꯑꯩꯈꯣꯏꯒꯤ ꯄ꯭ꯔꯥꯏꯖ ꯐꯝꯖꯔꯤꯕ ꯐꯝꯕꯤꯔꯤꯕ ꯑꯩꯈꯣꯏꯒꯤ ꯑꯣꯖꯥꯁꯤꯡꯗ ꯃꯥꯏꯀ꯭ꯔꯣꯐꯣꯟꯗ ꯁꯤꯟꯅꯖꯒꯦ ꯑꯍꯥꯟꯕꯗ ꯑꯩꯈꯣꯏꯒꯤ ꯑꯣꯖꯥ ꯋꯥꯏ ꯃꯅꯤꯀꯥꯟꯇꯕꯨ ꯋꯥꯐꯝ ꯈꯔ ꯊꯝꯕꯤꯅꯕ ꯍꯥꯏꯅ ꯅꯤꯡꯁꯤꯡꯖꯔꯤ꯫ ꯏꯍꯥꯟ ꯂꯝꯗꯝ ꯑꯁꯤꯕꯨ ꯀꯣꯠꯄꯤꯔꯤꯕ ꯏꯙꯧ ꯄꯦꯟꯗꯧ ꯑꯅꯤꯕꯨ ꯊꯧꯒꯠꯆꯔꯦ ꯍꯥꯏꯕ ꯉꯁꯤ ꯗꯥꯏꯁꯇ ꯐꯝꯕꯤꯔꯤꯕ ꯃꯤꯡꯑꯣꯏꯅ ꯄꯟꯖꯔꯔꯣꯏꯒꯦ ꯁꯨꯞꯅ ꯄꯨꯝꯅꯃꯛꯄꯨ ꯂꯧꯔꯣꯛꯆꯔꯒ ꯄꯤꯕꯤꯔꯤꯕ ꯄꯨꯝꯅꯃꯛꯄꯨꯁꯨ ꯂꯧꯔꯣꯛꯆꯔꯒ ꯑꯩꯍꯥꯛꯅ ꯋꯥꯍꯩ ꯃꯔꯤ ꯃꯉꯥ ꯈꯛꯇꯪ ꯐꯣꯡꯗꯣꯛꯆꯕꯁꯤ ꯃꯌꯥꯝꯅ ꯂꯥꯟꯕꯗ ꯋꯥꯍꯪ ꯄꯤꯒꯅꯤ ꯍꯥꯏꯖꯔꯤ꯫ ꯌꯥꯝꯅ ꯂꯨꯔꯤꯕ ꯋꯥꯐꯝꯅꯤ ꯉꯁꯥꯏꯗꯒꯤ ꯁ꯭ꯄꯤꯀꯔ ꯁꯤꯡꯅ ꯍꯥꯏꯕꯤꯈꯤꯕꯗ ꯍꯟꯖꯟ ꯍꯟꯖꯟꯅ ꯍꯥꯏꯕ ꯑꯩꯅꯁꯨ ꯌꯥꯝꯅ ꯍꯥꯏꯅꯤꯡꯕ ꯃꯤꯇꯩꯒꯤ ꯑꯣꯔꯒꯅꯥꯏꯖꯦꯁꯟꯁꯦ ꯃꯁꯤꯡ ꯊꯤ ꯉꯝꯗ꯭ꯔꯦ ꯑꯣꯔꯒꯅꯥꯏꯖꯦꯁꯟ ꯍꯧꯒꯠꯂꯤ ꯍꯧꯒꯠꯂꯤꯗꯣ ꯀꯔꯤꯒꯤꯅꯣ ꯌꯥꯝꯅ ꯀꯨꯞꯅ ꯊꯤꯔꯒꯗꯤ ꯑꯩꯒꯤ ꯃꯣꯠꯇ ꯍꯥꯏꯖꯒꯦ ꯃꯈꯣꯏꯗꯣ ꯑꯩ ꯑꯗꯨꯒꯤ ꯑꯣꯔꯒꯅꯥꯏꯖꯦꯁꯟꯒꯤ ꯑꯗꯨꯅꯤ ꯑꯗꯥꯅꯦꯅ ꯁꯛ ꯇꯥꯛꯅꯤꯡꯕ ꯑꯣꯏꯗꯦꯅ ꯈꯜꯂꯤ ꯃꯁꯤ ꯇꯧꯍꯟꯅꯤꯡꯗꯦ ꯅꯍꯥꯟ ꯑꯉꯥꯡꯁꯤꯡꯅ ꯑꯩꯒꯤ ꯇꯨꯡꯗ ꯂꯥꯛꯄ ꯃꯇꯝꯗ ꯑꯩ ꯍꯥꯏ ꯉꯔꯥꯡꯅ ꯑꯃ ꯉꯁꯤꯃꯨꯛ ꯑꯅꯧꯕ ꯑꯣꯟꯗꯣꯔꯤꯕꯅꯤ ꯌꯥꯝꯅ ꯆꯦꯛꯁꯤꯟꯕꯒꯤ ꯃꯊꯧ ꯇꯥꯏ ꯉꯁꯤꯗꯤ ꯃꯌꯥꯝꯗ ꯇꯤꯜꯂꯕꯅꯤꯅ ꯑꯉꯥꯡꯁꯤꯡꯗ ꯑꯩꯅ ꯍꯥꯏꯅꯤꯡꯉꯤꯁꯤꯅ ꯂꯨꯞꯄ ꯍꯧꯒꯠꯄ ꯍꯥꯏꯕꯁꯤꯗꯤ ꯉꯁꯤ ꯔꯦꯁꯇꯔꯗ ꯀꯥꯈ꯭ꯔꯅꯤ ꯑꯗꯨꯗꯒꯤ ꯄ꯭ꯔꯦꯁꯤꯗꯦꯟ ꯁꯦꯀ꯭ꯔꯦꯇꯔꯤ ꯉꯥꯏꯔꯅꯤ ꯄꯦꯖꯔ ꯉꯥꯏꯔꯅꯤ ꯈꯟꯈ꯭ꯔꯅꯤ ꯑꯗꯨꯗꯒꯤ ꯑꯃꯨꯛ ꯈꯔꯒꯤ ꯃꯇꯨꯡꯗ ꯑꯗꯨꯒꯤ ꯃꯅꯨꯡꯗ ꯄꯦꯟꯅꯔꯛꯇꯗꯅ ꯑꯃꯈꯛꯅꯕꯨ ꯂꯤꯠ ꯇꯧꯅꯤꯡꯅ ꯑꯃꯈꯛꯇꯕꯨ ꯍꯧꯒꯠꯂꯛꯄ ꯌꯥꯏ ꯉꯁꯤꯗꯒꯤꯗꯤ ꯃꯗꯨ ꯃꯌꯥꯝꯗꯣ ꯌꯣꯠꯀꯤ ꯑꯣꯏꯕꯅꯤꯅ ꯑꯍꯟꯁꯤꯡꯒꯤ ꯑꯣꯏꯔꯗꯤ ꯑꯩ ꯍꯥꯏꯖꯕ ꯉꯝꯖꯗꯦ ꯌꯣꯠꯀꯤ ꯑꯣꯏꯕꯅꯤꯅ ꯑꯃꯨꯛ ꯍꯟꯅ ꯊꯣꯛꯍꯟꯖꯅꯤꯡꯗꯦ ꯃꯗꯨ ꯊꯣꯛꯇꯅꯕꯒꯤꯗꯃꯛꯇꯁꯨ ꯑꯩꯅ ꯃꯈꯣꯏꯒꯤ ꯃꯐꯝꯗ ꯊꯧꯅꯤꯖꯩ ꯈꯔꯗꯤ ꯄꯤꯅꯤꯡꯉꯤ ꯉꯁꯤ ꯑꯩꯈꯣꯏꯅ ꯕꯤꯁꯥꯟꯇ ꯍꯥꯏꯈꯤꯕ ꯑꯗꯨꯃꯥꯏꯅ ꯁꯥꯟꯅ ꯈꯣꯠꯅꯕꯗ ꯌꯥꯝꯅ ꯏꯝꯄꯣꯔꯇꯦꯟꯁ ꯄꯤꯅꯤꯡꯉꯤ ꯑꯩ ꯏꯁꯥꯃꯛꯁꯨ ꯊꯥꯡꯇ ꯑꯦꯁꯣꯁꯤꯌꯦꯁꯟ ꯑꯁꯥꯝꯒꯤ ꯚꯥꯏꯁ ꯄ꯭ꯔꯦꯁꯤꯗꯦꯟꯠ ꯑꯣꯏꯅ ꯍꯧꯖꯤꯛ ꯍꯧꯖꯤꯛ ꯄꯨꯔꯤ ꯍꯟꯗꯛ ꯑꯦꯅꯥꯎꯟꯁꯃꯦꯟ ꯑꯃ ꯂꯩ ꯀꯔꯤꯒꯨꯝꯕ 26 asida 2026 da Assamda National Games hanagani masida karigumba medalist punamak soidaki government thopigani haida laphokradani masi aina haibadase adugi tuda aikoi kana hunari hang tasu national game asida sanadui to haidi sanaba jawn ai tan tai mi modern national sanari se koi organizational leg atopa jengudana sinba oina tawi atopa jengu aina oijaraga su atopa mi jengu hanaga dawnina haiba national game asida kariguma anang singna tama kariguma medalist bu oiladi soidauki thawak wangani haibi taas leirabadina aina hainisina assamda leiriba aikoi mitei macha khudingmakna thang ta se support tawbire harga adudagi hojik yot oina leiriba asi thalibasidasu khutta sahiyama hena leiri karim kiniyai hana sanadam sadasu ipana ipuna ni mungna kaso henawani sarisa kaso henawani hekan kaso kauna khana basoi da hongani aduna thang ta ase karibo nate ayang sabana tapi kiba anang-sing organization myawa jaw prawani ayang isama te thang ta hai nate anan namada dari tamu adi isanga thok kanawi tawata tang adi aisu lamme na hore pi ngai da maya ga jam phuna rei phuna ba tu da isanga thok kanawi da thang ta kha tawri aduna thang ta ya thoi lam ja ba hai tare ai ne support taw ni ti kai thang ta tabas te jaw ni base ngasai dai ga hai da da discipline ai ba sama jaw re discipline ite no da hai ja kari thaksi ka se jam na tabi hek palat pada hada kadeba hangna imani tana upane khaulumba asing khaje tabi la to ne adu da jam ho re na sai discipline ai ho re adu na thak khana le chat pasi hang ta ge angan sing sina chat se ai jam pe ji ai bu ji ai ta cha da so la sina pui na ai bu alu do thon ko pa angan sing ru pura me hai bari thang ta tab ni bu je ji angan sing sina ai ko pa pura me ai ta cha da so asing discipline je chap chana me de to chat pasina ai na thaga ta ni se ni pa na ko na ke ko ta pham ni su boi ba ai khoi ki boi ba ko thona put pa da su ya na chu na ba anu mo ko ba ke se da ai ko na thawai na ma ka ba
ꯐꯥꯕ ꯉꯝꯃꯒꯗꯤ ꯀꯔꯤꯒꯨꯝꯕ ꯒꯣꯜ ꯃꯦꯗꯜꯁ ꯅꯠꯇ꯭ꯔꯒꯁꯨ ꯃꯦꯗꯜꯂꯤꯁ ꯄꯨꯝꯅꯃꯛ ꯄꯤꯅꯤ ꯍꯥꯏꯕꯅꯤꯀꯣ ꯒꯣꯜ ꯃꯦꯗꯜꯂꯤꯁ ꯅꯠꯇꯦ ꯑꯗꯨ ꯑꯣꯏꯔꯒꯗꯤ ꯑꯩꯈꯣꯏꯅ ꯊꯕꯛ ꯐꯪꯕꯒꯤ ꯌꯥꯝꯅ ꯑꯋꯥꯡꯕ ꯊꯥꯛꯇ ꯊꯕꯛ ꯐꯪꯕꯒꯤ ꯆꯥꯟꯁ ꯑꯃ ꯂꯩꯔꯦ ꯍꯥꯏꯕꯁꯤꯒꯤ ꯑꯦꯅꯥꯎꯟꯁꯃꯦꯟ ꯌꯥꯅ ꯊꯝꯖꯔꯝꯃꯒꯦ ꯃꯁꯤ ꯀꯥꯎꯗꯨꯅ ꯏꯅꯥꯎꯁꯤꯡꯅ ꯃꯐꯝ ꯃꯐꯝꯗ ꯑꯩꯈꯣꯏ ꯃꯤꯁꯥꯟꯇꯁꯨ ꯂꯩꯔꯦ ꯃꯈꯣꯏ ꯆꯠꯄ ꯇꯥꯛꯆ ꯑꯇꯩꯁꯨ ꯂꯩ ꯑꯗꯨꯒꯤ ꯀꯔꯤꯒꯨꯝꯕ ꯇꯥꯛꯄꯤꯅꯕ ꯑꯣꯖꯥ ꯃꯊꯧ ꯇꯥꯔꯒꯗꯤ ꯑꯩꯈꯣꯏ ꯁꯤꯟꯖꯔꯛꯀꯦ ꯑꯗꯨꯒ ꯃꯁꯤꯃ ꯑꯩ ꯊꯝꯖꯔꯝꯒꯦ ꯁꯦꯁꯟ ꯑꯣꯏꯅ ꯃꯊꯪꯁꯤꯗꯤ ꯀꯔꯤ ꯍꯥꯏꯅꯤ ꯑꯩꯈꯣꯏꯅ ꯃꯇꯝ ꯄꯨꯝꯅꯃꯛꯇꯣ ꯃꯥꯏ ꯄꯥꯛꯀꯦ ꯍꯥꯏꯕ ꯇꯥꯔꯒꯗꯤ ꯄꯣꯏꯟ ꯑꯍꯨꯝ ꯈꯛꯇꯪ ꯍꯥꯏꯖꯔꯒ ꯃꯤꯁꯦ ꯌꯥꯝꯕꯅꯤꯅ ꯑꯩ ꯌꯥꯝ ꯁꯥꯡꯅ ꯂꯧꯖꯔꯒ ꯃꯐꯝ ꯃꯇꯝ ꯃꯔꯝ ꯍꯥꯏꯔꯤꯕ ꯑꯍꯨꯝ ꯑꯁꯤ ꯑꯃꯨꯛ ꯍꯥꯏꯖꯔꯛꯀꯦ ꯃꯐꯝ ꯃꯇꯝ ꯃꯔꯝ ꯍꯥꯏꯔꯤꯕ ꯑꯍꯨꯝ ꯑꯁꯤꯒ ꯈꯪꯅ ꯆꯠꯃꯤꯟꯅꯁꯤ ꯑꯗꯨ ꯑꯣꯏꯔꯒꯗꯤ ꯑꯩꯈꯣꯏ ꯁꯣꯏꯗꯅ ꯃꯥꯏ ꯄꯥꯛꯀꯅꯤ ꯑꯃꯁꯨꯡ ꯑꯩꯈꯣꯏ ꯃꯁꯦꯟꯗ ꯉꯁꯥꯏꯒꯤ ꯏꯟꯗꯤꯁꯤꯄ꯭ꯂꯤꯟ ꯑꯣꯏꯕ ꯀꯔꯤꯒꯨꯝꯕ ꯊꯧꯗꯣꯛ ꯋꯥꯊꯣꯛ ꯃꯆꯥ ꯃꯆꯥꯗꯒꯤ ꯆꯥꯎꯊꯣꯛꯑꯒ ꯄꯨꯝꯅꯃꯛꯇꯣ ꯃꯐꯝ ꯃꯇꯝ ꯃꯔꯝ ꯑꯁꯤꯕꯨ ꯃꯨꯟꯅ ꯈꯪꯃꯤꯟꯅꯔꯒ ꯆꯠꯃꯤꯟꯅꯔꯒꯗꯤ ꯁꯣꯏꯗꯅꯗꯤ ꯇꯨꯡꯒꯤ ꯐꯥꯎꯕꯗ ꯂꯤꯁꯥꯡ ꯇꯥꯅ ꯆꯠꯃꯤꯟꯅꯕꯗ ꯃꯍꯩ ꯆꯥꯡꯕ ꯑꯣꯏꯒꯅꯤ ꯍꯥꯏꯕ ꯋꯥꯐꯝꯁꯤ ꯊꯝꯖꯔꯒ ꯃꯊꯪꯗ ꯑꯩ ꯀꯔꯤꯒꯨꯝꯕ ꯃꯇꯝ ꯑꯃꯗ ꯄꯨꯟꯕ ꯃꯇꯝꯗ ꯍꯥꯏꯕꯗꯤ ꯁꯦꯀ꯭ꯔꯦꯠ ꯃꯇꯝꯗ ꯑꯩꯒ ꯈꯟꯖꯕ ꯈꯔ ꯑꯩ ꯄꯥꯎꯇꯥꯛ ꯄꯤꯖꯒꯦ ꯃꯁꯤꯒꯤꯗꯤ ꯃꯇꯝ ꯂꯩꯇ꯭ꯔꯕꯅꯤ ꯃꯇꯥꯡ ꯑꯁꯤꯗ ꯂꯣꯏꯁꯤꯟꯖꯔꯒꯦ ꯈꯔꯆꯔꯤ ꯑꯣꯖꯥꯕꯨ ꯌꯥꯝ ꯃꯔꯨꯑꯣꯏꯕ ꯄꯥꯎꯇꯥꯛ ꯀꯌꯥ ꯄꯤꯕꯒꯤꯗꯃꯛꯇ